ꯍꯧꯖꯤꯛ ꯃꯅꯤꯄꯨꯔꯗꯁꯨ ꯅꯥꯒꯥꯂꯦꯟꯗ ꯕꯦꯁ ꯇꯧꯕ NSCN-IMꯅ ꯃꯅꯤꯄꯨꯔꯒꯤ ꯃꯅꯨꯡꯗ ꯀꯃꯥꯏꯅ ꯑꯣꯄꯔꯦꯠ ꯇꯧꯔꯤꯒꯦ ꯍꯥꯏꯁꯦ ꯑꯩꯈꯣꯏ ꯃꯌꯥꯝꯅ ꯈꯪꯕ ꯄꯣꯠꯅꯤ꯫ ꯀꯩꯅꯣ, ꯁꯅꯥꯍꯤꯃꯥꯝ ꯀꯣ, NSCN-IMꯅ ꯃꯅꯤꯄꯨꯔꯒꯤ ꯃꯅꯨꯡꯗ ꯊꯣꯛꯍꯟꯈꯤꯕ ꯊꯧꯗꯣꯛ ꯃꯌꯥꯝ ꯑꯃ ꯑꯩꯈꯣꯏ ꯀꯥꯎꯕ ꯌꯥꯗꯕ ꯋꯥꯔꯤ ꯃꯌꯥꯝ ꯂꯩꯔꯤ ꯍꯥꯏꯇꯥꯔꯦꯀꯣ꯫ ꯑꯩꯈꯣꯏ ꯀꯥꯎꯊꯣꯛꯄ ꯌꯥꯗꯕ, ꯑꯦꯁ ꯄꯔ ꯂꯣꯒꯤ ꯃꯇꯨꯡ ꯏꯟꯅ ꯀꯥꯎꯊꯣꯛꯄ ꯌꯥꯗꯕ SDC Kishan ꯀꯩ ꯀꯩ ꯃꯌꯥꯝ ꯑꯃ ꯑꯩꯈꯣꯏ ꯍꯥꯠꯈꯤꯕ ꯀꯣ, ꯃꯅꯤꯄꯨꯔꯒꯤ ꯎꯈ꯭ꯔꯨꯜꯗꯒꯤ NSCN-IMꯒꯤ ꯑꯗꯨꯒꯨꯝꯕ ꯇꯣꯞ ꯂꯤꯗꯔꯁꯤꯡꯅ ꯂꯨꯄꯥ ꯀꯔꯣꯔ ꯀꯌꯥꯒꯤꯅꯣ ꯕꯦꯡꯛ ꯂꯨꯠ ꯇꯧꯈꯤꯕ, ꯅꯦꯁꯅꯦꯜ ꯍꯥꯏꯋꯦꯁꯤꯡ ꯇꯧꯔꯤꯕ ꯅꯤꯇꯤ ꯅꯤꯌꯣꯝ ꯃꯌꯥꯝꯁꯦ ꯇꯁꯦꯡꯅ ꯁꯦ ꯑꯩꯈꯣꯏ ꯃꯅꯤꯄꯨꯔ ꯃꯅꯨꯡꯗꯅꯤꯀꯣ, ꯃꯅꯤꯄꯨꯔ ꯃꯅꯨꯡꯗ ꯆꯠꯊꯔꯤꯕ, ꯃꯅꯤꯄꯨꯔꯒꯤ ꯃꯅꯨꯡꯗ ꯆꯠꯊꯔꯤꯕ NSCN-IMꯒꯤ ꯇꯧꯔꯤꯕ ꯀ꯭ꯔꯥꯏꯝ ꯃꯌꯥꯝꯁꯦ ꯇꯁꯦꯡꯅ ꯍꯥꯏꯇꯥꯔꯗꯤ ꯃꯁꯤ ꯑꯩꯈꯣꯏ ꯄ꯭ꯔꯖꯥ ꯑꯃ ꯑꯣꯏꯅ, ꯃꯅꯤꯄꯨꯔ ꯑꯃ ꯑꯣꯏꯅ ꯑꯩꯈꯣꯏ ꯁ꯭ꯋꯥꯏ ꯑꯦꯔꯤꯌꯥꯁꯤꯗ ꯃꯣꯏꯅ ꯇꯧꯔꯤꯕ ꯅꯨꯡꯉꯥꯏꯇꯕ ꯊꯧꯗꯣꯛ ꯃꯌꯥꯝꯗꯨꯅ ꯃꯅꯤꯄꯨꯔꯒꯤ ꯏꯪꯅ ꯆꯤꯛꯅ ꯂꯩꯖꯒꯗꯧꯕ ꯃꯅꯤꯄꯨꯔꯁꯦ ꯑꯩꯈꯣꯏ ꯁꯥꯟꯇꯤ ꯄꯨꯔꯛꯄꯗꯤ ꯂꯥꯏꯔꯗꯅ ꯃꯅꯤꯄꯨꯔꯗ ꯀ꯭ꯔꯥꯏꯝ ꯑꯃ ꯑꯗꯨꯝ ꯀ꯭ꯔꯤꯌꯦꯠ ꯇꯧꯔꯒ ꯑꯗꯨꯝ ꯂꯩꯍꯜꯂꯦ ꯍꯥꯏꯇꯥꯔꯦ, ꯁꯅꯥꯍꯤꯃꯥꯝ ꯀꯣ꯫ ꯑꯗꯨꯅ ꯁꯤꯒꯨꯝꯕ ꯃꯌꯥꯝꯁꯤꯡꯁꯤ ꯑꯩꯈꯣꯏꯅ ꯍꯥꯏꯖꯅꯤꯡꯉꯤ, ꯁꯤꯒꯨꯝꯕ ꯃꯌꯥꯝꯁꯤꯡꯁꯤ ꯁꯨꯒꯤ ꯅꯃꯥꯗ, ꯑꯗꯨꯒ ꯉꯁꯥꯏꯒꯤ ꯄꯤꯁ ꯇꯣꯛꯀꯤ ꯅꯃꯥꯗ ꯁꯦꯟꯇꯔꯒꯤ ꯂꯨꯆꯤꯡꯕꯁꯤꯡꯁꯤꯅ NSCN-IM ꯁꯥꯟꯅꯕꯤꯔꯤꯕ ꯂꯤꯂꯥꯁꯦ ꯇꯁꯦꯡꯅ ꯃꯣꯏ ꯃꯣꯏꯒꯤ ꯑꯄꯥꯝꯕ, ꯃꯣꯏ ꯃꯣꯏꯒꯤ ꯑꯅꯤꯡꯕ ꯈꯔ ꯇꯧꯍꯜꯂꯒ ꯊꯪꯅꯔꯤꯕ ꯃꯥꯒꯤ ꯀꯝꯃꯨꯅꯤꯇꯤꯁ ꯃꯌꯥꯝ, ꯑꯗꯒꯤ ꯁ꯭ꯇꯦꯠ ꯂꯩ, ꯑꯗꯒꯤ ꯊꯪꯅꯔꯤꯕ ꯁ꯭ꯇꯦꯠꯁꯤꯡꯒꯤ ꯂꯩꯔꯤꯕ ꯋꯥꯈꯜꯂꯣꯟ ꯃꯌꯥꯝꯁꯤꯡꯁꯦ ꯑꯃꯠꯇ ꯌꯦꯡꯗꯅ ꯁꯦꯟꯇꯔꯅ ꯁꯥꯟꯅꯔꯤꯕ ꯂꯤꯂꯥꯁꯤ ꯇꯨ ꯃꯆ ꯍꯥꯏꯕꯁꯤ ꯊꯝꯖꯒꯦ꯫ ꯑꯗꯨꯒ ꯂꯣꯏꯅꯅ ꯍꯧꯖꯤꯛ ꯑꯩꯈꯣꯏ ꯍꯥꯏꯖꯅꯤꯡꯉꯤꯁꯤ, ꯇꯁꯦꯡꯅ ꯁꯦꯟꯇꯔꯒꯤ ꯃꯕꯨꯛꯆꯦꯜ ꯁꯦꯡꯗꯕ, ꯁꯦꯟꯇꯔꯒꯤ ꯃꯕꯨꯛꯆꯦꯜ ꯁꯦꯡꯗꯕ ꯂꯤꯂꯥ ꯑꯃ ꯑꯗꯨꯝ ꯆꯠꯊꯕꯗꯨꯅ ꯃꯔꯝ ꯑꯣꯏꯔꯀꯥꯟꯗ ꯀꯔꯤ ꯍꯧꯖꯤꯛ ꯉꯥꯛꯇ ꯁꯨꯛ ꯁꯥꯡꯈ꯭ꯔꯕ ꯆꯍꯤ 19 ꯀꯌꯥꯗ ꯆꯠꯊꯔꯛꯄ ꯑꯩꯈꯣꯏꯒꯤ ꯁꯤꯁꯐꯥꯌꯔꯒꯤ ꯀꯩꯅꯣꯅꯣ, ꯑꯩꯈꯣꯏꯒꯤ ꯑꯦꯒ꯭ꯔꯤꯃꯦꯟꯅꯣ, NSCN-IMꯒꯤ ꯑꯗꯨ ꯁꯨꯛ ꯁꯥꯡꯕ ꯃꯇꯝꯁꯤ ꯃꯣꯏꯅ NSCN-IMꯒꯤ ꯂꯩꯔꯤꯕ ꯂꯨꯆꯤꯡꯕꯁꯤꯡꯁꯤꯅ ꯑꯩꯈꯣꯏꯒꯤ not only four India ꯃꯅꯨꯡ ꯁꯥꯟꯅꯕꯗꯨꯒꯤ ꯋꯥꯔꯤ ꯍꯦꯟꯗꯣꯛꯇꯅ ꯑꯩꯈꯣꯏꯒꯤ ꯑꯇꯣꯞꯄ ꯊꯥꯔꯠ ꯀꯟꯇ꯭ꯔꯤ ꯑꯃ, ꯑꯇꯣꯞ ꯑꯇꯣꯞꯄ ꯂꯩꯕꯥꯛꯇ ꯍꯥꯏꯇꯥꯔꯦꯀꯣ, ꯕꯦꯡꯀꯣꯛꯇ ꯆꯠꯇꯅ ꯋꯥꯔꯤ ꯁꯥꯟꯅꯗꯅ, ꯑꯇꯣꯞ ꯑꯇꯣꯞꯄ ꯂꯩꯕꯥꯛꯇ ꯆꯠꯇꯅ ꯋꯥꯔꯤ ꯁꯥꯟꯅꯗꯅ ꯃꯌꯥꯝ ꯆꯠꯊꯔꯤꯕ ꯃꯅꯨꯡꯁꯤ ꯃꯅꯨꯡꯗ ꯁꯥꯟꯅꯔꯤꯕ ꯃꯥꯒꯤ ꯑꯦꯖꯦꯟꯗꯥꯁꯤꯡꯗꯨꯒꯤ ꯃꯅꯨꯡꯗ ꯌꯥꯎꯔꯤꯕ ꯄꯣꯏꯟꯠꯁꯤꯡꯗꯨ ꯁꯦꯟꯇꯔꯒꯤ ꯂꯩꯔꯤꯕ ꯂꯨꯆꯤꯡꯕꯁꯤꯅ ꯍꯧꯖꯤꯛ ꯉꯥꯛꯇ ꯑꯩꯈꯣꯏꯒꯤ NSCN-IMꯅ ꯍꯟꯕ ꯏꯟꯇꯔꯄ꯭ꯔꯤꯇꯦꯁꯟ ꯑꯃꯅꯤ, ꯑꯩꯈꯣꯏꯅ ꯈꯟꯕꯅ ꯑꯃꯅꯤꯒ ꯍꯥꯏꯕ ꯋꯥꯍꯩꯁꯦ, ꯁꯤ ꯇꯁꯦꯡꯅ ꯍꯥꯏꯇꯥꯔꯦ ꯂꯩꯕꯥꯛ ꯃꯤꯌꯥꯝꯗ ꯃꯤꯅꯝꯕ, ꯑꯣꯏꯗꯕ ꯉꯥꯡꯕ ꯑꯗꯨꯒꯨꯝꯕ ꯃꯣꯏ ꯃꯁꯦꯟꯒꯤ ꯃꯔꯛꯇ ꯁꯥꯟꯅꯕ ꯑꯗꯨꯒꯨꯝꯕ ꯂꯤꯂꯥ ꯃꯈꯜ ꯑꯃꯅꯦꯅ ꯑꯩꯈꯣꯏ ꯂꯧꯗꯕ ꯉꯝꯃꯣꯏꯕꯀꯣ꯫ ꯑꯗꯨꯅ